ꯂꯣꯏꯔꯦ ꯂꯥꯛꯑꯣ, ꯂꯣꯏꯔꯦ ꯂꯥꯛꯑꯣ꯫ ꯁꯥꯊꯤꯔꯁꯦ ꯃꯥꯡꯈ꯭ꯔꯗꯤ ꯑꯩ ꯐꯔꯛ ꯇꯥꯔꯣꯏꯗ꯭ꯔꯣ? ꯀꯩꯅꯣ ꯏꯀꯥꯏ ꯚꯥꯏꯅ ꯇꯧꯕꯤꯔꯤꯁꯤꯕꯣ? ꯅꯪꯒꯤ ꯀꯩꯅꯣꯗꯤ, ꯅꯪꯒꯤ ꯁꯥꯊꯤꯗꯤ ꯌꯥꯎꯔꯛꯇ꯭ꯔꯕ? ꯁꯥꯊꯤ ꯌꯥꯎꯔꯛꯇꯦ꯫ ꯁꯥꯊꯤ ꯌꯥꯔꯅꯤ꯫ ꯁꯥꯊꯤꯗꯤ ꯌꯥꯝ ꯊꯤꯅ ꯅꯨꯡꯉꯥꯏꯅꯦ꯫ ꯃꯥ ꯆꯥꯛ ꯊꯣꯡꯍꯧꯔꯤ꯫ ꯑꯁ, ꯑꯩꯒ ꯃꯆꯥ ꯑꯃꯁꯨ ꯍꯧꯖꯤꯛ ꯑꯩꯒ ꯑꯣꯜꯂꯦꯅꯦ ꯍꯧꯖꯤꯛ꯫ ꯅꯠꯇꯦ, ꯆꯞ ꯆꯥꯅ꯫ ꯅꯣꯏꯒꯤꯗ ꯊꯣꯡꯉꯤꯔꯥ ꯍꯥꯏꯕ? ꯅꯠꯇꯦ, ꯆꯥꯛ ꯆꯥꯗꯦ ꯇꯧꯍꯧꯔꯤ ꯍꯥꯏꯕ꯫ ꯇꯣꯉꯥꯟ ꯇꯣꯉꯥꯟꯕ ꯃꯈꯜꯒꯤ ꯈꯦꯆ꯭ꯔꯤ꯫ ꯀꯣꯔꯐꯨ ꯑꯍꯨꯝꯗ ꯃꯆꯨ ꯇꯣꯉꯥꯟ ꯇꯣꯉꯥꯟꯕꯅꯤ ꯇꯥꯔꯤꯁꯦ꯫ ꯑꯗꯨꯗꯤ ꯀꯋꯥꯒꯤ ꯃꯆꯨ ꯑꯃ, ꯁꯤꯡꯖꯃꯩꯒꯤ ꯃꯆꯨ ꯑꯃ, ꯆꯨꯔꯆꯥꯟꯄꯨꯔꯒꯤ ꯃꯆꯨ ꯑꯃ ꯇꯥꯔꯦꯅꯦ꯫ ꯘꯤ ꯊꯥꯗꯔꯦ꯫ ꯑꯗꯨꯅ ꯀꯩꯅꯣ? ꯑꯉꯥꯡꯕ꯫ ꯊꯥꯎ ꯍꯩꯖꯤꯟꯕ꯫ ꯅꯤꯔꯁ ꯊꯥꯎ ꯑꯃꯨꯛ ꯍꯩꯖꯤꯟꯕ꯫ ꯈ꯭ꯋꯥꯏꯗꯩ ꯍꯥꯎꯇꯕ ꯊꯥꯎ ꯅꯤꯔꯁ꯫ ꯁꯣꯞ ꯐꯖꯅ ꯇꯧꯕꯤꯔꯦ, ꯑꯦꯛꯁꯄ꯭ꯂꯣꯔꯤꯡ ꯃꯅꯤꯄꯨꯔꯒꯤ꯫ ꯃꯔꯣꯏ ꯃꯄꯥꯡ꯫ ꯀꯩꯀꯩ ꯃꯔꯣꯏꯅꯣ? ꯃꯔꯣꯏ ꯅꯥꯀꯨꯞꯄꯤ ꯃꯔꯥ, ꯅꯄꯥꯛꯄꯤ ꯃꯔꯥ꯫ ꯅꯥꯀꯨꯞꯄꯤ, ꯅꯄꯥꯛꯄꯤ꯫ ꯀꯥꯍꯟꯗꯣꯏꯔꯣ? ꯀꯥꯍꯜꯂꯣꯏ, ꯃꯈꯣꯟ ꯊꯥꯎ ꯁꯥꯗ꯭ꯔꯤ꯫ ꯑꯣ, ꯏꯁꯤꯡ ꯍꯦꯛꯇ ꯊꯥꯗꯕꯤ꯫ ꯇꯧꯔꯦ, ꯇꯧꯔꯦ꯫ ꯃꯔꯣꯏ ꯂꯥꯛꯑꯦ꯫ ꯅꯥꯀꯨꯞꯄꯤ, ꯅꯄꯥꯛꯄꯤ ꯃꯔꯥ, ꯑꯗꯒꯤ ꯃꯅꯥ ꯄꯨꯟꯅ ꯊꯥꯗꯖꯕ꯫ ꯁꯤꯗ ꯆꯥꯏꯁꯟꯕ꯫ ꯂꯩꯕꯥꯛ ꯍꯋꯥꯏ ꯑꯇꯥꯎꯕ ꯆꯥꯏꯁꯟꯕ꯫ ꯑꯣꯠꯄ꯫ ꯈꯨꯠꯂꯥꯏ ꯌꯥꯝ ꯋꯥꯠꯂꯦ꯫ ꯑꯩ ꯈꯨꯠꯂꯥꯏꯗꯣ ꯕꯟꯗꯣꯛ ꯂꯣꯏ ꯊꯝꯗꯣꯛꯈ꯭ꯔꯕ ꯈꯪꯗꯦ꯫ ꯑꯃꯨꯛ ꯂꯩꯔꯝꯗ꯭ꯔꯦ꯫ ꯀꯥꯗ꯭ꯔꯦꯅꯦ꯫ ꯌꯥꯡꯁꯜꯂꯨꯗꯅ꯫ ꯕꯥꯃꯣꯟꯁꯤꯡꯒꯤ ꯈ꯭ꯋꯥꯏꯗꯒꯤ ꯑꯔꯥꯏꯕ ꯃꯩ ꯈꯨꯀꯥꯝ꯫ ꯆꯤꯟꯅ ꯀꯥꯕꯁꯨ ꯌꯥꯗꯦ꯫ ꯂꯥꯏꯒꯤꯅꯤꯅ꯫ ꯁꯤ ꯐꯛꯀꯥꯏꯒꯦ꯫ ꯑꯊꯣꯡꯕꯁꯤ ꯑꯝꯇ꯫ ꯀꯋꯥꯒꯤ ꯈꯦꯆꯤꯗ꯫ ꯐꯛꯀꯥꯏꯒꯦ ꯃꯆꯨ ꯌꯦꯡꯉꯨ꯫ ꯃꯆꯨꯗꯤ ꯀꯥꯞꯄꯅꯤ꯫ ꯁꯤꯅ ꯐꯖꯕ꯭ꯔꯥ? ꯈꯔ ꯄꯦꯠꯄ꯭ꯔꯣ? ꯄꯦꯠꯇꯦ꯫ ꯃꯈꯜ ꯃꯊꯦꯜꯅꯦꯕ꯫ ꯑꯩꯈꯣꯏ ꯁꯣꯝ ꯅꯥꯀꯟꯒꯤꯁꯤꯅ ꯕꯦꯛꯒ꯭ꯔꯥꯎꯟꯒꯤ ꯏꯃꯥ ꯏꯕꯦꯜ ꯃꯩꯔꯥ ꯄꯥꯏꯕꯤ ꯃꯌꯥꯝ ꯀꯩꯅꯣ ꯇꯧꯔꯤꯁꯦ꯫ ꯕꯦꯛꯒ꯭ꯔꯥꯎꯟꯒꯤ ꯃ꯭ꯌꯨꯖꯤꯛꯇ꯫ ꯌꯥꯔꯦꯅꯦ꯫ ꯌꯥꯗꯦ꯫ ꯀꯥꯗ꯭ꯔꯤꯕꯣ? ꯀꯥꯗ꯭ꯔꯤ, ꯀꯥꯍꯟꯒꯗꯕꯅꯤ꯫ ꯑꯩꯅ ꯉꯧꯕꯗꯤ ꯉꯁꯥꯏ ꯀꯥꯔꯅꯤ꯫ ꯑꯩ ꯉꯧꯕꯗꯤ ꯍꯦꯛꯇ ꯀꯥꯈꯤꯅꯤ꯫ ꯑꯩꯗꯤ ꯃꯩ ꯌꯥꯝ ꯀꯟꯕ ꯃꯥꯜꯂꯦꯕ, ꯍꯦꯛꯇ ꯀꯥꯊꯣꯛꯈꯤꯕ꯫ ꯊꯥꯎꯁꯦ ꯄꯪꯍꯩꯗ ꯍꯩꯕꯒꯤ ꯆꯥꯛꯇꯐꯥꯎ ꯊꯥꯎ, ꯍꯧꯖꯤꯛ ꯊꯥꯎ ꯍꯩꯖꯤꯜꯂꯤ꯫ ꯊꯥꯎꯁꯨ ꯌꯥꯎꯏ, ꯅꯤꯔꯁꯁꯨ ꯌꯥꯎꯏ, ꯑꯗꯒꯤ ꯃꯁꯛ ꯈꯪꯗꯕ ꯆꯦꯔꯪꯗ ꯑꯉꯥꯡꯕ ꯑꯃꯁꯨ ꯌꯥꯎꯈꯤ꯫ ꯎꯇꯤꯗ ꯑꯃꯨꯛ ꯊꯥꯎ ꯉꯧꯁꯟꯕ, ꯊꯥꯎ ꯁꯣꯛ ꯇꯧꯁꯟꯕ, ꯍꯦꯛꯇ ꯇꯦꯡꯁꯟꯕ꯫ ꯃꯣꯔꯣꯛ ꯑꯇꯦꯛꯄ ꯂꯪꯁꯤꯜꯍꯧꯗ꯭ꯔꯦ꯫ ꯎꯞꯁꯜꯂꯦ꯫ ꯎꯇꯤ ꯑꯉꯧꯕ ꯎꯁꯣꯏ ꯎꯇꯤ꯫ ꯑꯣꯠꯄ꯫ ꯐꯖꯅ ꯑꯣꯠꯄ꯫ ꯂꯣꯏꯔꯕꯣ? ꯃꯔꯣꯏ ꯃꯄꯥꯡ, ꯐꯗꯤꯒꯣꯝ, ꯐꯗꯤꯒꯣꯝ ꯆꯥꯏꯁꯟꯕ꯫ ꯌꯥꯔꯦꯅ ꯈꯜꯂꯁꯦ꯫ ꯂꯣꯏꯔꯦꯅ ꯈꯜꯂꯒꯦ꯫ ꯑꯗꯨꯗꯤ ꯉꯁꯤꯒꯤ ꯍꯧꯖꯕ ꯈꯦꯆ꯭ꯔꯤꯒꯤ ꯃꯊꯦꯜ, ꯑꯩꯒꯥ ꯅꯝꯕꯔ 1, ꯑꯩꯒꯥ ꯅꯝꯕꯔ 2, ꯑꯗꯨꯒ ꯕꯦꯛꯒ꯭ꯔꯥꯎꯟꯗ ꯃꯇꯦꯡ ꯄꯥꯡꯕꯤꯔꯤꯕ ꯃꯩꯔꯥ ꯄꯥꯏꯕꯤꯁꯤꯡ, ꯑꯗꯨꯒ ꯃꯦꯅꯦꯖꯔ ꯑꯣꯏꯅ ꯂꯩꯕꯤꯔꯤꯕ, ꯁꯣꯝꯗ ꯑꯝꯇ ꯑꯩꯈꯣꯏ ꯃꯦꯅꯦꯖꯔ ꯑꯣꯏꯅ ꯂꯩꯕꯤꯔꯤꯕ ꯑꯩꯈꯣꯏꯒꯤ ꯑꯩꯒꯥ ꯏꯕꯥꯏ꯫ ꯈꯦꯆ꯭ꯔꯤꯒꯤ ꯃꯇꯝ꯫ ꯃꯒꯨꯟ ꯌꯥꯝ ꯂꯩꯔꯝꯃꯦ ꯈꯦꯆ꯭ꯔꯤꯁꯦ꯫ ꯁꯤꯁꯨ ꯌꯥꯏꯗ꯫ ꯌꯥꯔꯦ, ꯌꯥꯝꯃꯜꯂꯦ꯫ ꯕꯣꯔꯤ ꯌꯥꯎꯕꯤ꯫ ꯃꯔꯣꯏꯒ ꯕꯣꯔꯤꯒ ꯍꯥꯞꯆꯟ꯫ ꯎꯇꯤꯁꯦ ꯃꯌꯥꯏ ꯍꯥꯞꯄꯒꯦ ꯑꯗꯨꯗꯤ꯫ ꯎꯇꯤ꯫ ꯌꯥꯔꯦ, ꯌꯥꯔꯦ, ꯌꯥꯔꯦ꯫ ꯌꯥꯝꯃꯟꯈ꯭ꯔꯦ꯫ ꯁꯤꯅꯤ ꯈꯔ ꯅꯨꯡꯉꯥꯏ꯫ ꯅꯪ ꯎꯇꯤꯗꯨ ꯌꯥꯝꯃꯜꯂꯦꯅꯦꯕꯣ꯫ ꯑꯩꯒꯥ ꯃꯆꯥꯗ꯫ ꯑꯩꯒꯥ ꯃꯆꯥ! ꯆꯦꯔꯪ ꯂꯥꯛꯑꯕꯣ? ꯃꯥꯅ ꯆꯦꯔꯪ ꯑꯁꯤ ꯆꯥꯝꯊꯣꯛꯇꯅ ꯑꯃꯨꯛ ꯇꯧꯔꯤ꯫ Thank you, ꯑꯩꯒꯥ ꯅꯝꯕꯔ 1꯫ ꯉꯁꯤꯒꯤ ꯆꯠꯆꯔꯒꯦ, ꯑꯩꯒꯥ꯫ ꯍꯣꯏ, ꯃꯌꯣꯝ ꯑꯃꯗꯤ ꯐꯪꯉꯦ꯫ ꯍꯧꯖꯤꯛ ꯊꯥꯒꯠꯂꯛꯇꯣꯏꯅꯦ, ꯊꯥꯒꯠꯂꯤꯅꯦ꯫ ꯑꯣ, ꯁꯥꯔꯊꯤ! ꯑꯁꯅꯥꯟ ꯖꯇ꯭ꯔꯥꯒꯤ ꯈꯦꯆ꯭ꯔꯤꯅꯤꯅꯦꯕ꯫ ꯀꯟꯖꯦꯁꯇꯦꯠꯂꯣ? ꯀꯩꯁꯨ ꯀꯥꯏꯗꯦꯁꯦ꯫ ꯒꯨꯔꯨ ꯑꯔꯥꯝ ꯇꯧꯔꯦ, ꯒꯨꯔꯨ꯫ ꯒꯨꯔꯨ ꯑꯣꯏ꯫ ꯒꯨꯔꯨ ꯑꯣꯏ꯫ ꯌꯥꯗꯦꯕ, ꯑꯗꯨ ꯇꯧꯔꯨꯅꯨ꯫ ꯍꯥ? ꯊꯝꯅꯥꯗ ꯆꯥꯒꯗꯕꯅꯤ꯫ ꯄ꯭ꯂꯦꯠ ꯃꯈꯥ ꯊꯥꯎ ꯍꯥꯏꯕ꯫ ꯑꯩꯈꯣꯏ ꯑꯩꯒꯥ ꯃꯆꯥꯅꯀꯣ꯫ ꯑꯩꯒꯥ ꯃꯆꯥꯅ ꯇꯧꯔꯤꯔꯣ? ꯇꯧꯕꯅꯤ꯫ ꯑꯅꯤꯔꯣ ꯇꯧꯔꯤꯁꯤꯕꯣ? ꯅꯠꯇꯦ, ꯅꯠꯇꯦ, ꯄꯨꯂꯞꯅꯦ꯫ ꯑꯗ ꯀꯩꯀꯥ ꯂꯣꯏ ꯍꯥꯞꯄꯛꯑꯝꯅꯦ꯫ ꯗꯥꯏꯔꯦꯛ ꯍꯥꯡꯇꯣꯛꯑꯦ꯫ ꯑꯁ, ꯀꯩꯅꯣꯁꯨ ꯌꯥꯎꯔꯤꯅꯦ, ꯃꯅꯥꯎ꯫ ꯁꯤꯗꯤ ꯑꯩ ꯑꯗꯨꯝ ꯐꯝꯃꯒꯦ, ꯃꯥꯃ ꯅꯣꯏ꯫ ꯃꯤꯠꯌꯦꯡ ꯀꯥꯔꯟ ꯆꯟꯕꯤꯔꯅꯨ꯫ ꯃꯤꯠꯌꯦꯡ ꯀꯥꯔꯟ ꯆꯟꯕꯤꯔꯅꯨ꯫ ꯑꯗ ꯃꯥꯃꯣꯏꯁꯨ ꯈꯤꯇꯪꯗꯤ꯫ ꯑꯝꯇ ꯄꯥꯏꯌꯦꯅꯣ꯫ ꯀꯩꯅꯣ? ꯑꯩꯈꯣꯏꯒꯤ ꯀꯥꯡꯒꯤꯀꯣ, ꯈꯤꯇꯪ ꯍꯥꯏꯕꯤꯒꯦꯔꯣ? ꯁꯤ ꯈꯔ ꯄꯤꯕꯤꯌꯨꯀꯣ꯫ ꯑꯉꯥꯡ ꯍꯥꯏꯔꯣ? ꯌꯥꯏ, ꯅꯪ ꯆꯥꯔꯣ꯫ ꯈꯔ ꯈꯥꯏꯅ ꯈꯥꯏꯗꯣꯛꯍꯧꯔꯣ ꯑꯗꯨꯗꯤ꯫ ꯌꯥꯔꯦꯃꯦ, ꯑꯁ꯫ ꯅꯠꯇꯦ, ꯌꯥꯅꯤ, ꯈꯔ ꯈꯔ ꯍꯥꯞꯄꯤꯒꯦꯁꯦ꯫ ꯈꯖꯤꯛ ꯍꯥꯞꯄꯤꯌꯨ꯫ ꯌꯥꯔꯦꯃꯦ꯫ ꯌꯥꯔꯦ꯫ ꯆꯍꯤ ꯆꯨꯞꯄ ꯑꯃ꯫ ꯏꯔꯣꯟꯕꯅꯤ꯫ ꯏꯔꯣꯟꯕꯁꯨ ꯍꯥꯎꯅꯤ꯫ ꯑꯗꯨ ꯈꯖꯤꯛ ꯇꯧꯕꯤꯌꯨ꯫ ꯌꯥꯔꯦꯃꯦ꯫ ꯑꯩ ꯆꯝꯐꯨꯠ ꯍꯥꯟꯅ ꯆꯥꯔꯒꯦ꯫ ꯃꯃꯥ꯫ ꯁꯦ꯫ ꯑꯁ, ꯍꯥꯎꯔꯦ, ꯑꯁ, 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 ꯍꯥꯎꯗꯣꯔꯤꯍꯦ꯫ ꯌꯥꯔꯦ, ꯌꯥꯔꯦ, ꯌꯥꯔꯦ꯫ ꯏꯆꯧꯗꯤꯕ, ꯁꯦ꯫ ꯑꯁ, ꯍꯥꯎꯔꯦ, ꯑꯁ, ꯍꯥꯎꯔꯦ꯫ ꯂꯥꯏꯒꯤꯅꯤ ꯈꯔ ꯆꯥꯎ꯫ ꯃꯌꯦꯡ ꯇꯥ ꯐꯅꯕ꯫ ꯍꯥꯎ, ꯍꯥꯎ꯫ ꯎꯁꯣꯏ꯫ ꯏꯁ, ꯍꯥꯎꯈ꯭ꯔꯖꯥꯠꯅꯤ꯫ ꯕꯣꯔꯤ꯫ ꯎꯇꯤꯗꯣ꯫ ꯎꯇꯤ꯫ ꯎꯁꯣꯏꯒ ꯎꯇꯤꯒꯁꯨ ꯆꯞ ꯃꯥꯟꯅꯗ꯭ꯔꯥ ꯍꯥꯏꯁꯤꯕꯣ? Thank you, ꯑꯩꯒ꯫ Thank you, ꯃꯊꯪꯒꯤ ꯖꯇ꯭ꯔꯥ ꯀꯩꯅꯣꯝ ꯍꯥꯏꯗꯥꯏꯅꯦ? ꯃꯊꯪꯒꯤ ꯖꯇ꯭ꯔꯥꯁꯦ꯫ ꯁ꯭ꯅꯥꯟ ꯖꯇ꯭ꯔꯥꯗꯗꯤ ꯀꯂꯦꯖꯥ ꯃꯦꯠꯄ ꯍꯥꯞꯅꯕ ꯇꯧꯁꯦ꯫ ꯑꯁꯦꯡꯕꯩꯅꯦ꯫ ꯁꯤ ꯅꯨꯡꯁꯤꯗ꯭ꯔꯥ? ꯃꯣꯏꯒꯤ ꯀꯩꯅꯣ ꯃꯔꯣꯏ ꯊꯣꯡꯕꯁꯦ ꯍꯥꯎꯋꯤꯅꯦ꯫ ꯍꯥꯏꯕꯨꯡꯉꯣ꯫ ꯑꯩꯁꯦ ꯃꯃꯥꯡ ꯃꯃꯥꯡꯂꯣꯝꯗꯩꯅꯦ꯫ ꯑꯣ, ꯃꯃꯥꯡꯂꯣꯝꯗꯩ ꯂꯥꯛꯄ꯭ꯔꯣ? ꯑꯣ, ꯑꯣ꯫ ꯃꯥꯏ ꯀꯨꯝꯊꯔꯛꯏꯅꯦ꯫ ꯃꯥꯏ ꯂꯩꯀꯥꯏ꯫ ꯆꯥꯎ, ꯆꯥꯎ, ꯑꯩ ꯋꯥ ꯉꯥꯡꯒꯦ, ꯇꯨꯃꯤꯟꯅ ꯇꯥꯎ꯫ ꯃꯣꯏ ꯑꯃꯨꯛ ꯁꯣꯏꯗꯣꯔꯦ꯫ ꯑꯩꯗ ꯑꯃꯨꯛ ꯁꯣꯏꯈ꯭ꯔꯕꯣ? ꯑꯩ ꯂꯥꯜꯂꯦ꯫ ꯍꯣꯏ, ꯑꯩ ꯍꯧꯔꯛꯑꯒꯦ꯫ ꯆꯨꯞ, ꯆꯨꯞ, ꯆꯨꯞꯇ ꯂꯩꯔꯁꯦ꯫ ꯑꯩ ꯍꯧꯔꯛꯑꯒꯦ꯫ ꯆꯥꯎ, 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 ꯆꯥꯎ꯫ ꯍꯜꯂꯣ꯫ ꯑꯗꯨ ꯃꯣꯏꯁꯦ ꯐ꯭ꯔꯤꯗ ꯌꯦꯜꯂꯤꯔꯣ ꯀꯩꯅꯣ? ꯅꯠꯇꯦꯗ꯫ ꯈꯪꯅ ꯆꯥꯟꯅꯕ ꯄꯤꯔꯛꯏꯅꯦ꯫ ꯈꯪꯅ ꯆꯥꯟꯅꯕꯒꯤ? ꯑꯩ ꯃꯥ ꯈꯪꯅꯗ꯭ꯔ ꯃꯥꯜꯂꯦꯅꯦ ꯑꯗꯨꯗꯤ꯫ ꯅꯠꯇꯦ꯫ ꯃꯤ ꯈꯪꯅꯕꯤ ꯄꯣꯔꯛꯏꯁꯤꯕꯨ ꯈꯪꯅꯗ꯭ꯔ ꯃꯥꯜꯂꯦ꯫ ꯅꯪꯁꯨ ꯍꯦꯛꯇ ꯍꯧꯖꯤꯛ ꯆꯠꯂꯨꯕ ꯑꯗꯨꯝ ꯐꯪꯅꯤꯕ꯫ ꯑꯦ, ꯃꯥꯃ ꯆꯧꯁꯨ꯫ ꯃꯌꯥꯝ ꯍꯣꯔꯦꯟ ꯅꯨꯡꯗꯥꯡ ꯆꯥꯛ ꯊꯣꯡꯅꯗ꯭ꯔꯁꯨ꯫ ꯆꯥꯛ ꯇꯣꯛꯑꯁꯨ ꯑꯗꯨꯝ ꯆꯥꯕ ꯌꯥꯕꯖꯥꯠꯅꯤ ꯈꯦꯆ꯭ꯔꯤꯁꯦ꯫ ꯆꯥꯛ ꯇꯣꯛꯑꯁꯨ ꯂꯥꯏꯠ ꯑꯣꯏꯅ ꯆꯥꯕ ꯆꯥꯛꯇꯗꯤ꯫ ꯈꯦꯆ꯭ꯔꯤ ꯆꯥꯅꯤꯡꯉꯤ, ꯆꯥꯛ ꯆꯥ ꯇꯣꯛ ꯈꯦꯆ꯭ꯔꯤ ꯆꯥ ꯃꯤ ꯃꯌꯥꯝ ꯂꯩ ꯀꯩꯅꯣ꯫ ꯍꯣꯏꯅꯦ꯫ ꯆꯥꯛ ꯇꯣꯛꯑꯦ, ꯑꯩꯁꯨ ꯆꯥꯛ ꯇꯣꯛꯂꯛꯑꯝꯅꯦꯕ꯫ ꯍꯥꯎꯋꯦ꯫ ꯁꯤꯗ ꯀꯂꯦꯖꯥ ꯃꯦꯠꯄꯗꯣ ꯑꯝꯇ ꯍꯥꯞꯄꯝꯃꯗꯤ꯫ ꯀꯂꯦꯖꯥ ꯑꯁꯤ ꯂꯥꯏ ꯊꯕꯛꯇ ꯀꯂꯦꯖꯥ ꯌꯥꯎꯗꯦ꯫ ꯅꯠꯇꯦ, ꯀꯂꯦꯖꯥ ꯑꯥꯗꯗꯤ ꯌꯥꯎꯋꯦ꯫ ꯃꯄꯥꯟ ꯂꯝꯗ ꯌꯥꯎꯋꯦ꯫ ꯑꯩ ꯌꯥꯎꯋꯦ꯫ ꯀꯂꯦꯖꯥ ꯌꯥꯎꯋꯦ꯫ ꯀꯂꯦꯖꯥ ꯌꯥꯎꯋꯦ, ꯀꯂꯦꯖꯥ ꯌꯥꯎꯋꯦꯕ꯫ ꯌꯥꯔꯣꯏ꯫ ꯄꯨꯡꯀꯥꯏ ꯀꯥꯏꯔꯦ꯫ ꯄꯨꯡꯀꯥꯏ ꯀꯥꯏꯔꯦꯕ꯫ ꯀꯔꯤ ꯀꯥꯏꯔꯤꯕ? ꯀꯥꯏꯔꯦ, ꯏꯕꯨ, ꯀꯥꯏꯔꯦ꯫ ꯏꯁꯤꯡ ꯀꯥꯏꯔꯦ ꯍꯥꯏꯕ꯫ ꯏꯁꯤꯡ ꯀꯥꯏꯔꯦ? ꯏꯁꯤꯡ ꯀꯥꯏꯔꯗꯤ ꯊꯤꯡꯉꯨꯗꯅ꯫ ꯆꯥꯛ ꯆꯥꯎ꯫ ꯁꯤꯕꯨ ꯕꯣꯕꯥ? ꯕꯣꯕꯥ? ꯆꯥꯛꯀꯤ ꯆꯥꯎꯋꯣꯕ꯫ ꯑꯩ ꯉꯝꯃꯔꯣꯏ꯫ ꯁꯤꯗꯤ ꯑꯩꯈꯣꯏ ꯑꯍꯨꯝ ꯗꯛ ꯗꯛ ꯌꯦꯟꯊꯣꯛꯅ ꯆꯥꯕꯤ ꯇꯧꯔꯁꯦ꯫ ꯌꯥꯏ꯫ ꯑꯩꯅ ꯍꯥꯏꯕꯗꯤ ꯍꯌꯤꯡ ꯇꯥꯟꯊꯣꯛꯄꯅꯦ ꯍꯥꯏꯕ꯫ ꯍꯣꯏ, ꯍꯌꯤꯡ ꯇꯥꯟꯊꯣꯛ ꯁꯤ ꯆꯥꯛ ꯂꯨꯈꯥꯛꯁꯤꯗ ꯇꯥꯔꯦ, ꯁꯤ ꯇꯥꯔꯗꯤ ꯃꯤ ꯆꯥꯛ ꯊꯦꯡꯗꯦ ꯍꯥꯏꯕꯅꯦ꯫ ꯑꯩꯁꯨ ꯀꯣꯛꯀ ꯉꯥꯎꯔꯦꯕ꯫ ꯀꯣꯛꯁꯦ ꯉꯥꯎꯔꯦꯕ ꯇꯧꯔꯤꯁꯦ꯫ ꯑꯩ ꯀꯣꯛꯁꯦ ꯄꯨꯈ꯭ꯔꯒꯦꯔꯥ? ꯃꯉꯣꯟꯗ ꯄꯤꯊꯣꯛꯈ꯭ꯔꯣ, ꯏꯕꯨꯡꯉꯣ꯫ ꯅꯪ ꯀꯣꯛꯇꯣ, ꯏꯕꯨꯡꯉꯣ꯫ ꯑꯩꯈꯣꯏ ꯏꯆꯥꯗ ꯄꯤꯊꯣꯛꯈ꯭ꯔꯣ꯫ ꯄꯤꯊꯣꯛꯈ꯭ꯔꯣ꯫ ꯂꯧꯖꯔꯣꯁꯦ꯫ ꯅꯠ ꯌꯥꯎꯔꯝꯃꯤꯅꯦ꯫ ꯅꯪꯒꯤ ꯑꯗꯨ ꯐꯥꯛꯄꯗ ꯂꯣꯏ ꯁꯤꯟꯅꯈꯤ꯫ ꯁꯦ, ꯅꯪꯒꯤꯁꯤ꯫ ꯀꯩꯅꯣ, ꯌꯦꯟꯊꯣꯛꯅ ꯆꯥꯟꯅꯕꯤꯔꯕ? ꯅꯠꯇꯦ, ꯉꯝꯃꯣꯏꯗꯣꯔꯦꯕ ꯃꯤ ꯑꯃꯅꯗꯤ꯫ ꯄꯤꯁꯤꯟꯕꯤꯔꯣ꯫ ꯋꯥꯅ ꯉꯝꯖꯜꯂꯒꯦ꯫ ꯋꯥꯅ ꯉꯝꯖꯜꯂꯒꯦ, ꯈꯥꯡꯉꯒ꯫ ꯌꯥꯝ ꯋꯥꯔꯁꯤꯕꯨ꯫ ꯁꯤꯅ ꯍꯦꯛ ꯐꯩ꯫ ꯏꯅꯥꯎ, ꯍꯧꯖꯤꯛ ꯎꯇꯤ ꯊꯣꯡꯕꯁꯦ ꯈꯤꯇꯪ ꯍꯥꯞꯄꯣ꯫ ꯎꯇꯤ ꯊꯣꯡꯕ ꯂꯩꯇ꯭ꯔꯦ꯫ ꯎꯇꯤ ꯊꯣꯡꯕ ꯂꯩꯇ꯭ꯔꯦ꯫ ꯎꯇꯤ ꯈꯇꯝ꯫ ꯂꯩ꯫ ꯃꯤꯗꯤ ꯀꯥꯏꯗꯣꯏꯁꯦ꯫ ꯑꯁꯤ ꯌꯥꯔꯣꯏ꯫ ꯂꯥꯝꯗꯦ, ꯑꯩ ꯂꯥꯝꯕ꯭ꯔꯥ ꯀꯣ? ꯁꯤ ꯀꯃꯥꯏꯅ ꯇꯧꯅ ꯈꯪꯗꯦꯅꯦ꯫ ꯑꯩ ꯂꯥꯝꯕ꯭ꯔꯥ ꯍꯥꯏꯕ? ꯃꯤꯒꯤ ꯏꯆꯥꯒꯤ ꯏꯁꯨ ꯂꯣꯏ ꯁꯤ ꯁꯥꯇꯨꯝꯁꯦ ꯀꯌꯥꯝ ꯆꯥꯎꯒꯦ? ꯗꯗꯥ ꯌꯥꯏꯃꯒꯤ ꯅꯣꯡꯈꯠꯂ ꯆꯦꯜꯂꯦ ꯑꯗꯨ ꯇꯥꯕꯅꯤ꯫ ꯅꯠꯇꯦ, ꯁꯤ ꯁꯥꯇꯨꯝꯁꯦ ꯀꯌꯥꯝ ꯆꯥꯎꯒꯦꯕ? ꯁꯤ ꯑꯩ ꯋꯥꯔꯤꯗꯣ ꯀꯥꯏꯗ ꯀꯩꯁꯨ ꯀꯥꯏꯗꯦ꯫ ꯀꯥꯏꯗꯦ꯫ ꯍꯥꯞꯆꯤꯟ꯫ ꯍꯥꯏꯖꯤꯟ꯫ ꯑꯗꯨ ꯋꯥꯔꯤꯗꯣ ꯍꯣꯔꯦꯟ ꯍꯥꯞꯄꯨꯔꯒꯅ ꯑꯃꯨꯛ ꯁꯥꯎꯗꯣꯏꯅꯦꯕ ꯁꯤꯒꯁꯦ꯫ ꯁꯥꯎꯗꯣꯏꯅꯦ꯫ ꯉꯀ꯭ꯔꯥ ꯑꯔꯤ ꯃꯥꯟꯕꯁꯦ꯫ ꯉꯥꯡꯉꯥꯅꯨꯗꯅ ꯌꯥꯎꯔꯣꯏ ꯍꯥꯏꯗꯤ꯫ ꯚꯤꯗꯤꯑꯣꯁꯦ ꯂꯥꯛꯑꯦ ꯈꯪꯉꯤꯅꯦꯕ꯫ ꯌꯥꯎꯗꯤ ꯌꯥꯎꯅꯤꯡꯕ꯫ ꯑꯃꯨꯛꯁꯨ ꯏꯀꯥꯏꯕ ꯃꯥ ꯇꯧꯔꯤꯁꯦ꯫ ꯐꯤꯂꯝꯁꯨ ꯀꯨꯝꯅꯤꯡꯉꯤ꯫ ꯑꯗꯨꯒ